ꯇꯨꯝꯃꯦ ꯍꯧꯒꯠꯄꯒ ꯒꯨꯍꯥꯇꯤꯗ ꯑꯃꯨꯛ ꯆꯠꯅꯕ ꯔꯦꯗꯤ ꯇꯧꯔꯦ꯫ ꯃꯥꯁꯛ ꯐꯖꯅ ꯎꯞꯄꯝꯃꯒ ꯀꯔꯤꯅꯣ? ꯑꯩꯈꯣꯏ ꯃꯃꯥ꯫ ꯃꯃꯥꯒ ꯑꯩꯒ ꯑꯃꯨꯛ ꯆꯠꯂꯦ꯫ ꯑꯁ, ꯁꯥꯏ, ꯁꯥꯏ, ꯁꯥꯏ꯫ ꯃꯃꯥ ꯁꯤꯗꯅꯦ ꯐꯝꯃꯤꯁꯦ꯫ ꯒꯨꯍꯥꯇꯤꯗꯅꯦ ꯏꯃꯥ꯫ ꯕꯁ, ꯑꯁ, ꯃꯃꯥꯡꯗ ꯒꯥꯔꯤ, ꯍꯥꯏꯗꯤ ꯁꯤꯠ ꯂꯩꯇꯕꯒꯤ ꯈꯣꯡꯁꯤꯗ ꯑꯃꯨꯛ ꯊꯥꯡꯀꯠꯂꯦ꯫ ꯁꯤꯗ ꯑꯃꯨꯛ ꯈꯣꯡ ꯊꯥꯡꯀꯠꯂꯦ꯫ ꯃꯃꯥꯡꯁꯤꯗ ꯊꯥꯡꯀꯠꯂꯦ꯫ ꯋꯦꯗꯔꯁꯦ ꯊꯤ ꯐꯖꯗ꯭ꯔꯣ ꯉꯁꯤꯗꯒꯤ? ꯕꯁꯇꯒꯤ ꯋꯦꯗꯔꯁꯦ ꯐꯖꯔꯦ꯫ ꯊꯧꯕ ꯍꯧꯔꯦ꯫ ꯁꯦꯛꯃꯥꯏ ꯌꯧꯔꯦ꯫ ꯁꯦꯛꯃꯥꯏ ꯆꯥꯛ ꯆꯥꯐꯝ ꯌꯧꯔꯦ꯫ ꯀꯔꯤ ꯑꯩꯅ ꯈꯣꯡꯁꯦ ꯁꯨꯝ ꯎꯠꯂꯤꯁꯤꯕꯣ? ꯑꯣ ꯅꯣ꯫ ꯂꯣꯏ ꯀꯨꯝꯅꯈ꯭ꯔꯦ꯫ ꯑꯗꯣ ꯑꯩꯗꯤ ꯀꯨꯝꯅꯤꯡꯗꯦ, ꯆꯥꯅꯤꯡꯗꯦ꯫ ꯅꯣ, ꯅꯣ, ꯅꯣ꯫ ꯅꯣ ꯆꯥꯛ꯫ ꯁꯦꯛꯃꯥꯏ ꯍꯦꯛ ꯌꯧꯕꯒ ꯅꯦꯠ ꯌꯥꯗꯦ꯫ ꯀꯩꯒꯤꯅꯣ ꯈꯪꯗ꯭ꯔꯦ꯫ ꯅꯦꯠ ꯑꯝꯇ ꯆꯠꯇ꯭ꯔꯦ꯫ ꯁꯛꯁꯦ ꯌꯥꯝ ꯃꯥꯏꯒ ꯐꯖꯅ ꯇꯥꯛꯇꯕꯅꯤ꯫ ꯑꯁ, ꯑꯩ ꯁꯤꯗꯧꯔꯦ꯫ ꯉꯁꯤ ꯑꯩꯒꯤ ꯐꯥꯔꯁ ꯗꯦ ꯄꯦꯔꯤꯌꯗ ꯂꯥꯛꯄ ꯅꯨꯃꯤꯠꯅꯦꯕꯀꯣ꯫ ꯉꯁꯤ ꯂꯥꯛꯑꯦ, ꯖꯔꯅꯤꯁꯤꯗ ꯂꯥꯛꯁꯜꯂꯦ꯫ ꯑꯗꯣ ꯑꯩ ꯍꯧꯖꯤꯛ ꯐꯖꯔꯦ꯫ ꯄꯨꯛꯁꯦ ꯅꯥꯕꯅꯁꯨ ꯁꯤꯗꯧꯔꯦ꯫ ꯑꯩ ꯒꯨꯂꯤꯕꯨꯗꯤ ꯆꯥꯁꯜꯂꯦ, ꯑꯗꯣ ꯑꯩ ꯋꯥꯇꯔ ꯕꯦꯒ ꯀꯩꯀꯩ ꯄꯨꯔꯛꯇꯕꯅꯤꯅ ꯑꯩ ꯁꯤꯗꯧꯔꯦ, ꯑꯩ ꯁꯤꯗꯧꯔꯦ꯫ ꯃꯤꯠꯁꯤꯗ ꯌꯦꯡꯉꯣ꯫ ꯁꯤ ꯒꯨꯂꯤ ꯆꯥꯗꯣꯏꯅꯦ꯫ ꯐꯗꯣꯏꯔꯥ ꯈꯪꯗꯦ꯫ ꯁꯤ ꯑꯅꯤ ꯆꯥꯔꯕꯅꯦꯕꯀꯣ, ꯑꯗꯣ ꯍꯧꯖꯤꯛ ꯍꯦꯟꯅ ꯅꯥꯈꯠꯂꯛꯑꯦ꯫ ꯑꯗꯣ ꯁꯤ ꯑꯃꯨꯛ ꯆꯥꯔꯒꯦ꯫ ꯂꯝꯕꯤꯁꯦ ꯐꯕ꯫ ꯃꯥꯎ ꯌꯧꯔꯦ꯫ ꯃꯥꯎꯒꯤ ꯍꯩꯈꯥ ꯂꯩꯊꯣꯛꯄꯅꯤꯗ ꯑꯩꯅ꯫ ꯐꯖꯔꯦ꯫ ꯑꯗꯣ ꯃꯥꯎꯒꯤ ꯍꯩꯈꯥ ꯑꯃꯨꯟꯕ ꯍꯥꯎꯔꯦ꯫ ꯂꯝꯕꯤꯁꯦ ꯌꯥꯝ ꯐꯖꯕꯗꯨꯏꯅꯤ꯫ ꯂꯣꯏꯔꯦ ꯃꯥꯎꯁꯤꯗ꯫ ꯀꯩꯅꯣ ꯇꯧꯔꯤꯁꯦ? ꯂꯝꯕꯤꯁꯦ ꯀꯥꯏꯕꯧ ꯂꯩꯖꯥꯠꯅꯣ? ꯐꯖꯩ꯫ ꯂꯩꯆꯤꯟ ꯈꯔ ꯊꯥꯔꯦ꯫ ꯆꯥꯛ ꯆꯥꯐꯝ ꯑꯃ ꯌꯧꯔꯦ꯫ ꯁꯤ ꯆꯥꯛ ꯆꯥꯐꯝ ꯅꯥꯒꯥꯂꯦꯟꯅꯦ꯫ ꯗꯤꯟꯅꯔꯁꯤꯗꯤ ꯁꯤ ꯌꯦꯔꯨꯝ ꯑꯅꯤꯒ ꯁꯤ ꯑꯣꯏꯅ ꯇꯥꯔꯦ꯫ ꯑꯗꯨꯁꯨ ꯁꯤꯒꯤ ꯅꯥꯒꯥꯂꯦꯟꯁꯤꯗ ꯑꯣꯏꯅ ꯈꯥꯝꯃꯦꯕꯀꯣ꯫ ꯉꯍꯥꯟꯉꯩ ꯈꯥꯝꯃꯝꯗ ꯈꯥꯝꯗ꯭ꯔꯦ꯫ ꯑꯁ, ꯋꯥꯁꯨ ꯋꯥꯔꯦ꯫ ꯄꯨꯛꯁꯨ ꯅꯥꯕ ꯁꯤꯗꯣꯔꯦ꯫ ꯁꯤꯅ ꯑꯗꯨꯝ ꯂꯩꯔꯦꯗ ꯉꯁꯤꯗꯤ꯫ ꯀꯣꯛ ꯆꯤꯛꯄꯅ ꯂꯣꯏꯔꯦ꯫ ꯑꯩꯈꯣꯏ ꯃꯥꯜꯂꯦ꯫ ꯄꯨꯡ ꯀꯌꯥ ꯇꯥꯔꯦ? ꯕꯦꯒ ꯁꯥꯟꯗꯣꯛ ꯁꯥꯟꯖꯤꯟ ꯇꯧꯕꯗ ꯄꯨꯛꯀ ꯂꯣꯏ ꯅꯥꯔꯦ꯫ ꯌꯥꯝ ꯊꯤ ꯊꯦꯡꯉꯅꯤ ꯒꯨꯋꯥꯍꯥꯇꯤꯒꯤ ꯕꯣꯔꯗꯔ ꯂꯥꯟꯖꯤꯜꯂꯛꯏꯅꯦꯕꯀꯣ꯫ ꯑꯗꯒꯤ ꯃꯤ ꯃꯌꯥꯝ ꯋꯥꯁꯔꯨꯝ ꯆꯪꯕꯒꯤ ꯈꯔ ꯀꯨꯝꯊꯅꯔꯤ꯫ ꯑꯩꯗꯤ ꯀꯨꯝꯊꯗ꯭ꯔꯦ꯫ ꯌꯧꯔꯦ, ꯑꯩꯈꯣꯏꯒꯤ ꯂꯩꯐꯝ ꯃꯅꯥꯛꯇ ꯆꯠꯂꯦ꯫ ꯈꯅꯥꯄꯔꯥꯗ ꯀꯨꯝꯊꯔꯦꯕꯀꯣ, ꯍꯥꯏꯗꯤ ISBT ꯔꯣꯝꯗ꯫ ꯁꯣꯝ ꯆꯠꯂꯗꯤ ꯌꯥꯝ ꯁꯥꯡꯗꯣꯛꯑꯅꯤꯅ ꯀꯟꯅꯅꯦ ꯃꯥꯅ ꯊꯧꯔꯤꯁꯦ, ꯐꯥꯁ ꯑꯦꯟ ꯐ꯭ꯌꯨꯔꯤꯌꯁꯀꯤ ꯇꯥꯏꯞꯇꯅꯦ꯫ ꯑꯩꯗꯤ ꯃꯤꯅꯥꯏ ꯌꯥꯝ ꯃꯥꯜꯂꯦ ꯉꯔꯥꯡꯗꯒꯤ꯫ ꯁꯧꯒ꯭ꯔꯤ ꯊꯣꯡꯉꯦ, ꯁꯤꯗ ꯆꯥꯛ ꯂꯩꯔꯔꯣꯏ꯫ ꯐꯖꯅ ꯚꯔꯥ ꯆꯥꯖꯔꯦ ꯁꯤ ꯃꯅꯤꯡꯁꯤꯗ꯫ ꯑꯥꯗ ꯕꯥꯕꯤ ꯁꯤꯗ ꯀꯩꯅꯣꯝ ꯍꯦꯛꯏ꯫ Off to go. ꯏꯁꯧꯗꯤ ꯂꯣꯏꯔꯦ꯫ ꯅꯪ ꯅꯥꯖꯕꯩ ꯋꯥꯅꯤ, ꯏꯁꯧꯗꯤ ꯅꯥꯗꯦ꯫ ꯑꯩꯈꯣꯏ ꯃꯥꯁꯦ ꯅꯥꯕꯩ ꯋꯥꯅꯤ, ꯏꯁꯧꯗꯤ ꯅꯥ ꯐꯠꯇ꯭ꯔꯤ꯫ ꯃꯥ ꯅꯥꯕꯁꯦ ꯏꯁꯧꯁꯤꯒ ꯌꯥꯎꯈ꯭ꯔꯗꯤ ꯐꯗꯧꯅꯤ꯫ ꯍꯧꯖꯤꯛ ꯍꯣꯁꯄꯤꯇꯥꯜ ꯑꯃꯨꯛ ꯆꯠꯈ꯭ꯔꯦ꯫ ꯑꯩꯅ ꯁꯤ ꯕꯦꯒꯁꯦ ꯌꯥꯜꯂꯛꯀꯅꯨ, ꯌꯥꯜꯂꯛꯀꯅꯨ ꯍꯥꯏꯔꯒ ꯁꯨꯝ ꯌꯥꯜꯂꯛꯑꯦꯕ꯫ ꯃꯤ ꯈꯣꯡꯒ꯭ꯔꯥꯎ ꯁꯤ ꯀꯨꯔꯇꯤꯁꯤꯒ ꯌꯥꯝ ꯆꯥꯟꯅꯗꯦ, ꯂꯥꯏꯔꯤꯛ ꯇꯝꯕ ꯑꯉꯥꯡ, ꯀꯣꯂꯦꯖ ꯀꯥꯕ ꯅꯨꯄꯤ ꯃꯆꯥꯒ ꯌꯥꯝ ꯃꯥꯜꯂꯦꯕ꯫ ꯅꯨꯡꯁꯤꯕꯤ ꯅꯪꯒꯤ ꯃꯤꯠ ꯅꯥꯏ꯫ ꯍꯨꯃꯥꯡ ꯊꯤ ꯁꯧꯋꯦ, ꯁꯝ ꯄꯨꯟꯕ ꯉꯝꯗꯦ꯫ ꯑꯩꯅ ꯒꯨꯍꯥꯇꯤ ꯍꯦꯛ ꯆꯪꯉꯕ ꯁꯝ ꯄꯨꯟꯈꯠꯄ ꯁꯨꯡꯉꯝ ꯉꯝꯗꯦꯕ꯫ ꯑꯗꯨꯅ ꯌꯦꯡꯉꯣ, ꯀꯥꯝꯈꯠꯂꯛꯏꯁꯦ ꯌꯥꯗ꯭ꯔꯦꯕ꯫ ꯁꯛꯁꯦ ꯌꯦꯡꯉꯣ꯫ ꯉꯝꯗꯦ, ꯉꯝꯗꯦ꯫ ꯈꯔ ꯄꯣꯝꯁꯨ ꯑꯣꯜꯂꯦ, ꯅꯣꯡꯃ ꯅꯣꯡꯃ ꯁꯨꯝ ꯅꯣꯏꯈꯠꯂꯛꯑꯦ꯫ ꯃꯃꯥ, ꯃꯃꯥꯁꯦ ꯌꯥꯝ ꯄꯠꯂꯦ꯫ ꯑꯁ, ꯋꯥꯔꯦ꯫ ꯈꯔ ꯐ꯭ꯔꯦꯁ ꯑꯣꯏꯔꯦꯀꯣ, ꯃꯣꯏ AC ꯊꯥꯕꯒꯤ ꯐ꯭ꯔꯦꯁ ꯑꯣꯏꯕꯅꯤꯅ꯫ ꯍꯧꯖꯤꯛ ATM ꯊꯤꯕ ꯆꯠꯂꯤ꯫ ꯃꯣꯏ ꯁ꯭ꯋꯥꯏꯁꯦ, ꯃꯣꯏꯒꯤ ꯂꯋꯥꯏ ꯒꯨꯋꯥꯍꯥꯇꯤꯁꯦ, ꯃꯣꯏꯒꯤ ATM ꯑꯝꯇ ꯂꯩꯇ꯭ꯔꯦ ꯁ꯭ꯋꯥꯏꯁꯦ꯫ ꯑꯗꯨꯒꯤ ꯇꯨꯀꯠꯆꯕꯅ, ꯍꯥꯏꯗꯤ ꯑꯩꯈꯣꯏ ꯃꯥ ꯂꯥꯏꯌꯦꯡꯕ ꯂꯥꯛꯏꯅꯤꯗꯅ, ꯑꯗꯣ ꯒꯨꯒꯜ ꯄꯦꯗ ꯑꯩꯈꯣꯏꯅ, ꯍꯥꯏꯗꯤ ꯄꯩꯁꯥꯗꯣ ꯀꯥꯔꯠꯇ ꯑꯣꯏꯅ ꯍꯥꯞꯄ, ꯍꯥꯏꯗꯤ ꯀꯦꯁꯇ ꯄꯨꯗꯦꯕꯀꯣ꯫ ꯑꯗꯩ ꯃꯣꯏꯅ ꯍꯥꯏꯅꯦ, ꯄꯩꯁꯥꯗꯣ ꯊꯤꯗ꯭ꯔꯗꯤ, ꯍꯥꯏꯕꯗꯤ ꯑꯩꯈꯣꯏꯅ ꯍꯥꯏꯁꯤꯅ ꯌꯦꯡꯕ ꯍꯧꯕꯤꯔꯣ, ꯑꯩꯈꯣꯏ ATMꯗꯒꯤ ꯄꯩꯁꯥ ꯂꯧꯊꯣꯛꯎꯔꯒ ꯂꯥꯛꯀꯦ ꯍꯥꯏꯕꯀꯣ꯫ ꯑꯗꯨ ꯌꯦꯡꯕꯤꯌꯣ ꯌꯥꯗꯦ ꯅꯠꯇ꯭ꯔꯥ? ꯌꯦꯡꯕꯤꯌꯣ ꯌꯥꯗꯦ ꯅꯠꯇ꯭ꯔꯥ? ꯄꯩꯁꯥ ꯑꯗꯣ ꯍꯥꯟꯅ ꯄꯤꯔꯣ, ꯄꯦ ꯇꯧꯔꯣ, ꯑꯗꯨꯒ ꯌꯦꯡꯒꯦ꯫ ꯑꯩꯈꯣꯏꯅ ꯍꯥꯏꯁꯤꯅ ꯑꯩꯈꯣꯏ ꯃꯃꯥꯒ, ꯃꯃꯥ ꯊꯝꯃꯝꯃꯒꯦ, ꯑꯩꯈꯣꯏ ATM ꯆꯠꯂꯨꯈꯤꯒꯦ, ꯌꯦꯡꯕꯤꯔꯝꯃꯣꯅ ꯍꯥꯏꯕꯀꯣ꯫ ꯑꯗꯨꯐꯥꯎ ꯌꯥꯗꯕ ꯋꯥꯅꯤꯗ꯫ ꯁꯤ ꯆꯥꯎꯈꯠꯇꯦ꯫ ꯂꯣꯏꯔꯦ ꯉꯁꯤꯅ ꯂꯥꯛꯄ ꯒꯨꯋꯥꯍꯥꯇꯤ, ꯕꯥꯏ ꯕꯥꯏ꯫ ꯑꯗꯣ ꯁꯤꯒꯤ ꯃꯦꯗꯤꯁꯤꯇꯤꯁꯦ ꯈꯪꯕ꯭ꯔꯥ? ꯍꯥꯏꯗꯤ ꯃꯣꯏꯗꯣ ꯌꯥꯝꯅ ꯐꯥꯎꯕ ꯗꯣꯛꯇꯔ ꯉꯥꯛꯇ ꯌꯧꯔꯦ ꯀꯥꯏꯅꯒ ꯃꯣꯏꯁꯦ ꯃꯤ ꯌꯥꯝ ꯉꯥꯏꯍꯟꯕ ꯍꯥꯏꯇꯥꯔꯦ꯫ ꯑꯗꯨꯏꯅꯦ ꯁꯤ ꯈꯠꯅ ꯆꯩꯅꯔꯤꯁꯦ꯫ ꯄꯦꯜꯂꯕꯅꯦ ꯌꯥꯝ꯫ ꯌꯦꯡꯉꯣ, ꯐꯔꯕꯅꯦ ꯃꯣꯏ ꯁꯨꯃꯥꯏꯅ ꯈꯠꯅꯔꯤꯁꯦ ꯌꯦꯡꯉꯣ꯫ ꯅꯨꯡꯉꯥꯏꯔꯝꯃꯅꯤ ꯃꯤ ꯌꯥꯝ ꯉꯥꯏꯍꯟꯒꯣꯗꯅ꯫ ꯉꯁꯤꯒꯤ ꯒꯨꯋꯥꯍꯥꯇꯤꯒꯤꯁꯤꯅ꯫ ꯕꯦꯕꯤ ꯀꯧꯈ꯭ꯔꯦ꯫ ꯕꯦꯕꯤ ꯀꯧꯈ꯭ꯔꯦ꯫ ꯀꯩꯅꯣ? ꯃꯥ, ꯆꯥꯎꯕ? ꯃꯣꯏꯗꯤ ꯑꯝꯇ ꯆꯥꯔꯣꯏꯗꯕ ꯑꯣꯏꯔꯝꯃꯦ꯫ ꯑꯩ ꯀꯅꯥꯒ ꯃꯨꯛꯕꯥꯡ ꯇꯧꯗꯣꯏꯔꯥ? ꯕꯩꯕꯤꯒ꯫ ꯑꯩ ꯁꯛꯇꯤ ꯌꯥꯎꯍꯜꯂꯅꯨ꯫ ꯑꯩ ꯂꯝꯕꯤ ꯐꯖꯕ꯫ ꯑꯣ, ꯌꯥꯔꯦ, ꯌꯥꯔꯦ꯫ ꯃꯅꯝ ꯌꯥꯝ ꯅꯨꯡꯁꯤꯌꯦ꯫ ꯍꯥ? ꯆꯥꯕ ꯍꯧꯔꯦꯀꯣ? ꯑꯧ, ꯏꯟꯖꯥꯡ ꯂꯩꯕꯗꯣ꯫ ꯃꯍꯤ, ꯃꯍꯤ ꯌꯥꯎꯔꯕꯣ? ꯄꯨꯊꯣꯔꯛꯑꯣ, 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 ꯃꯍꯤ ꯇꯣꯠꯅꯕ꯫ ꯂꯦꯝꯕꯨ ꯆꯥꯎꯔꯣ? ꯑꯩ ꯂꯦꯝꯕꯨ ꯍꯩꯅꯗꯦ꯫ ꯉꯥꯡꯉꯛꯄ ꯌꯥꯗꯦ꯫ ꯁꯨꯝꯖꯤꯜꯂ ꯆꯥꯕꯅꯤ꯫ ꯀꯔꯤ? ꯍꯤꯟꯖꯥꯡ꯫ ꯍꯋꯥꯏ ꯁꯣꯛ ꯇꯧꯒꯦ ꯇꯧꯕꯅꯦ꯫ ꯁꯤ ꯂꯩꯔꯦ꯫ ꯁꯣꯛ ꯇꯧꯔꯅꯤ꯫ ꯁꯤꯗꯤ ꯀꯩꯅꯣ, ꯍꯣꯁꯇꯦꯜꯒꯤ ꯗꯥꯜ ꯃꯥꯟꯗꯕꯅꯦ ꯀꯣ, ꯐꯖꯕꯅꯦ꯫ ꯀꯥꯏꯗ ꯌꯦꯡꯉꯤꯅꯣ? ꯐꯣꯟꯗꯅꯤ꯫ ꯐꯣꯟ ꯎꯗ꯭ꯔꯗꯤ ꯌꯥꯗꯕ꯫ ꯈꯪꯗꯦꯗ, ꯃꯣꯏ ꯍꯥꯏ ꯑꯩꯅ꯫ ꯃꯨꯟꯅ ꯌꯦꯡꯉꯦ ꯍꯥꯏꯕ, ꯌꯦꯡꯉꯣ, ꯐꯣꯟꯒꯁꯦ ꯌꯦꯡꯉꯣ꯫ ꯉꯁꯥꯏꯗꯒꯤ ꯃꯥꯅ ꯃꯨꯟꯅ ꯌꯦꯡꯉꯤꯁꯦ ꯌꯦꯡꯉꯣ꯫ ꯃꯨꯟꯅꯒ ꯌꯦꯡꯉ ꯂꯩ ꯍꯥꯏꯕ꯫ ꯅꯨꯡꯉꯥꯏꯅ ꯃꯤ ꯈꯣꯡ, ꯑꯩꯅ ꯈꯜꯂꯦ ꯈꯣꯡꯁꯦ ꯌꯥꯝ ꯅꯥꯏꯌꯦꯅ ꯌꯦꯡꯉꯣ ꯇꯣ꯫ ꯑꯩ ꯈꯣꯡꯁꯦ ꯌꯥꯝ ꯅꯥꯏ ꯍꯥꯏ ꯃꯥꯅ ꯀꯟꯅ ꯅꯝꯗ ꯂꯩꯔꯝꯃꯅꯤ꯫ ꯒꯨꯋꯥꯍꯥꯇꯤꯒꯤ ꯀꯥꯡ꯫ ꯌꯦꯡꯉꯣ, ꯁꯣꯝ ꯆꯠꯁꯤꯔꯣ? ꯌꯥꯝ ꯂꯥꯞꯄꯦ, ꯌꯥꯝ ꯂꯥꯞꯄꯦ꯫ ꯑꯥꯗꯅꯦ꯫ ꯑꯗꯨꯝ ꯇꯧ꯫ ꯂꯩ꯫ ꯒꯨꯋꯥꯍꯥꯇꯤꯒꯤ ꯀꯥꯡ꯫ ꯌꯥꯝꯅ ꯂꯥꯞꯁꯤꯟꯅ ꯑꯩ ꯇꯧꯒꯦ, ꯑꯩ ꯇꯧꯒꯦ꯫ ꯄꯨꯔꯥ ꯑꯗꯨꯝ ꯇꯧꯊꯣꯛꯈ꯭ꯔꯣ꯫ ꯁꯥꯡꯉꯦ꯫ ꯂꯥꯏꯟ ꯈꯨꯁꯥꯡꯁꯦ ꯌꯦꯡꯉꯣ꯫ ꯃꯣꯏꯁꯦ ꯀꯩꯅꯣ ꯉꯥꯛꯇ ꯃꯥꯜꯂꯦꯀꯣ, ꯁ꯭ꯀꯣꯟ ꯌꯥꯎꯕ ꯃꯤ ꯉꯥꯛꯇꯅꯦꯀꯣ꯫ ꯌꯥꯏ꯫ ꯄꯩꯁꯥꯗꯤ ꯌꯥꯝ ꯁꯥꯡꯉꯦ꯫ ꯃꯅꯤꯄꯨꯔꯗ ꯌꯥꯎ ꯐꯪꯗꯦ, ꯁꯤꯗ ꯌꯥꯎꯔꯦ꯫ ꯑꯁ, ꯑꯁꯤ ꯉꯥꯏꯈꯤꯁꯦ ꯍꯥꯏꯔꯣ, ꯁꯤ ꯆꯤꯡꯉꯛꯄ? ꯃꯩ ꯃꯔꯤ ꯄꯥꯏꯕꯗꯤ ꯗꯥꯎ ꯌꯥꯏ ꯍꯥꯏꯌꯦ꯫ ꯑꯩꯗꯤ ꯄꯥꯏꯒꯦ ꯑꯗꯨꯗꯤ꯫ ꯄꯥꯏꯒꯦ꯫ ꯃꯥ, ꯀꯩꯅꯣ, ꯂꯝꯕꯤ ꯃꯔꯤ ꯌꯥꯝ ꯁꯥꯡꯉꯤ ꯁꯤꯗꯤ꯫ ꯑꯥ ꯐꯥꯎꯅꯦ ꯃꯣꯏꯅ ꯆꯤꯡꯗꯣꯏꯁꯦ ꯀꯥꯡ꯫ ꯃꯥ, ꯑꯩ ꯈꯨꯖꯤꯟꯒ ꯇꯠꯈꯤꯗꯧ ꯌꯥꯝ ꯃꯥꯜꯂꯦ ꯍꯥꯏꯕ꯫ ꯈꯨꯖꯤꯟꯒ ꯇꯠꯈꯤꯗꯧ ꯃꯥꯜꯂꯦ꯫ ꯄꯥꯏꯒꯦ꯫ ꯑꯁꯦꯡꯕꯩ ꯊꯧꯔꯤ ꯄꯥꯏꯕ ꯗꯥꯎ ꯌꯥꯏ ꯍꯥꯏꯕ꯭ꯔꯥ? ꯍꯥ? ꯊꯧꯔꯤ ꯄꯥꯏꯕ ꯗꯥꯎ ꯌꯥꯏ ꯍꯥꯏꯕ꯭ꯔꯥ ꯑꯁꯦꯡꯕꯒꯤ? ꯌꯥꯝ ꯁꯥꯡꯉꯦ, ꯑꯥ ꯐꯥꯎꯅꯦ꯫ ꯁꯤ ꯁꯥꯡꯉꯦ꯫ ꯑꯩꯁꯨ ꯑꯝꯇ ꯄꯥꯏꯖꯒꯦ꯫ ꯁꯣꯔꯤ, ꯆꯤꯡꯉꯕ ꯃꯥꯜꯂꯦꯀꯣ? ꯇꯞ ꯇꯞ ꯆꯤꯡꯕ ꯃꯥꯜꯂꯦ꯫ ꯃꯣꯏ ꯏꯁꯀꯣꯟꯒꯤ ꯃꯤꯅ ꯆꯤꯡꯕꯅꯤꯗ ꯄꯣꯠꯁꯦꯀꯣ꯫ ꯆꯠꯂꯣ ꯇꯞꯅ꯫ ꯂꯝꯕꯤꯁꯤꯗꯤ ꯐꯠꯇ꯭ꯔꯦꯍꯦ ꯁꯤꯗꯤ꯫ ꯂꯝꯕꯤꯁꯤꯗꯤ ꯍꯣꯔꯣꯡ ꯁꯥꯔꯦꯍꯦ꯫ ꯑꯩꯗꯤ ꯄꯥꯏꯗꯤ ꯄꯥꯏꯍꯧꯔꯦꯍꯦ꯫ ꯑꯩ ꯄꯥꯏꯗꯤ ꯄꯥꯏꯍꯧꯔꯦ꯫ ꯑꯁ, ꯌꯣ ꯇꯥꯔꯦꯀꯣ, ꯌꯣ ꯇꯥꯔꯦꯀꯣ꯫ ꯅꯩꯔꯦ꯫ ꯐꯖꯩ, ꯃꯥ, ꯀꯩꯅꯣ ꯌꯥꯝ ꯁꯥꯡꯉꯦ꯫ ꯀꯩꯅꯣ? ꯍꯣꯏ꯫ ꯌꯥꯝ ꯁꯥꯡꯉꯦ ꯁꯤꯗꯤ꯫ ꯌꯥꯝ ꯊꯤ ꯁꯥꯡꯉꯦ꯫ ꯁꯤ ꯁꯥꯡꯉꯦ ꯁꯤꯗꯤ꯫ ꯍꯥꯜꯂꯦ꯫ ꯏꯁꯩ, ꯏꯁꯩ, ꯏꯁꯩ꯫ ꯉꯁꯤ ꯈꯨꯗꯤꯡꯒꯤ ꯁꯥ ꯂꯩꯔꯝꯃꯦ ꯒꯨꯋꯥꯍꯥꯇꯤꯗ꯫ ꯁꯥꯏꯅꯦ ꯖꯒꯣꯏ ꯁꯥꯏ ꯃꯌꯥꯝꯁꯦ ꯌꯦꯡꯉꯨ꯫ ꯁꯥꯏ ꯃꯌꯥꯝꯁꯦ꯫ ꯐꯖꯩ꯫ ꯑꯥꯗ ꯀꯩꯅꯣ ꯇꯧꯔꯤꯗꯣ, ꯍꯅꯨꯃꯥꯟ ꯂꯩꯔꯦ ꯇꯣ꯫ ꯆꯥꯝꯁꯦ ꯌꯦꯡꯉꯨ꯫ ꯇ꯭ꯔꯥꯐꯤꯛ ꯖꯥꯝ ꯈꯨꯑꯣꯏꯁꯦ ꯌꯦꯡꯉꯨ꯫ ꯎꯄꯥꯏ ꯂꯩꯇꯗꯅ ꯑꯣꯛꯇꯣꯗ ꯆꯠꯂꯦ, ꯇꯥꯡꯁꯨ ꯇꯥꯡꯅ꯫ ꯑꯁ, ꯇ꯭ꯔꯥꯐꯤꯛ ꯖꯥꯝꯁꯤꯗꯤ ꯍꯥꯏꯕꯤꯔꯅꯨ꯫ ꯉꯁꯤ ꯀꯥꯡ ꯆꯤꯡꯕꯒꯤꯅꯦ, ꯇ꯭ꯔꯥꯐꯤꯛ ꯖꯥꯝ ꯌꯥꯝ ꯂꯥꯎꯋꯦꯕ꯫ ꯁꯤ ꯑꯀꯣꯏꯕꯁꯤ ꯎꯠꯂꯣ꯫ ꯃꯤ ꯃꯕꯨꯛꯀ꯫ ꯕꯁ ꯉꯥꯏꯔꯤ, ꯕꯁ꯫ ꯏꯝꯐꯥꯜ ꯊꯣꯛꯎꯒꯦ꯫ ꯏꯝꯐꯥꯜ ꯊꯣꯛꯎꯒꯦ, ꯕꯁ ꯉꯥꯏꯔꯤ꯫ ꯏꯝꯐꯥꯜ ꯊꯣꯛꯎꯒꯦ꯫ ꯅꯠꯇꯦ, ꯑꯗꯨꯒꯤ ꯃꯌꯦꯛ ꯁꯦꯡꯅ ꯃꯥꯟꯗꯦꯀꯣ꯫ ꯏꯝꯐꯥꯜ ꯀꯥꯔꯨꯒꯦ꯫ ꯉꯥꯏꯔꯤ, ꯏꯝꯐꯥꯜ ꯀꯥꯕꯒꯤ ꯁꯤꯗ ꯈꯅꯥꯄꯥꯔꯥꯗ ꯏꯝꯐꯥꯜ ꯊꯣꯛꯄꯩ ꯉꯥꯏꯔꯤ꯫ ꯍꯥ? ꯍꯥ? ꯏꯝꯐꯥꯜ ꯀꯥꯔꯨꯒꯦꯅ ꯁꯤꯗ ꯈꯅꯥꯄꯥꯔꯥꯗ ꯕꯁ ꯉꯥꯏꯔꯤ꯫ ꯉꯁꯥꯏꯗꯩ ꯉꯥꯏꯔꯛꯄꯅꯤ꯫ ꯀꯩꯊꯦꯜꯗꯩ꯫ ꯃꯥꯅ ꯍꯥꯏꯔꯛꯄꯅꯦ, ꯑꯩꯅ ꯑꯃꯨꯛ ꯍꯟꯗꯣꯛꯄꯅꯦꯀꯣ꯫ ꯉꯁꯥꯏꯗꯒꯤ ꯉꯥꯏ ꯁꯤꯗꯣꯔꯦ꯫ ꯑꯩꯈꯣꯏ ꯃꯥꯗꯣ ꯉꯥꯏꯕ ꯉꯝꯗ꯭ꯔꯦꯌꯦ꯫ ꯍꯥꯏꯗꯤ ꯑꯩꯅ ꯃꯥꯁꯦ ꯍꯥꯟꯅ ꯊꯥꯗꯣꯛꯈ꯭ꯔꯕ, ꯑꯩꯅ ꯀꯣꯟꯅ ꯃꯥꯒꯤ ꯍꯤꯗꯥꯛ ꯂꯩꯔ ꯂꯩꯍꯧꯕ ꯍꯥꯏꯇꯥꯔꯦ꯫ ꯌꯥꯝ ꯂꯥꯡꯉꯦ, ꯁꯤꯒꯤ ꯃꯤꯌꯥꯡꯈꯩꯁꯦ ꯌꯥꯝ ꯂꯥꯡꯉꯦ, ꯆꯄꯦꯠꯅꯩꯌꯦ꯫ ꯃꯥꯒ ꯑꯩꯒ ꯉꯥꯏꯅꯔꯤ꯫ ꯅꯪ ꯊꯥꯒꯠꯇꯣꯏꯔꯣ ꯍꯥꯏꯁꯦ? ꯑꯩꯗꯤ ꯀꯣꯟꯅꯔꯣꯏ꯫ ꯍꯥꯎ꯫ ꯑꯗꯣ ꯄꯣꯠ ꯂꯩꯔꯦ꯫ ꯑꯩ ꯌꯥꯝ ꯄꯨꯗꯦꯗ, ꯄꯣꯠꯇꯤ ꯈꯤꯇꯪ꯫ ꯃꯤꯅ ꯚꯤꯗꯤꯑꯣ ꯅꯝꯃꯤꯅ ꯋꯥ ꯆꯕꯦꯠ ꯆꯕꯦꯠ ꯉꯥꯡꯉꯛꯀꯅꯣ ꯅꯠꯇ꯭ꯔꯣ? ꯉꯁꯥꯏꯗꯩ ꯉꯥꯏꯅꯦ, ꯅꯨꯡꯗꯥꯡ ꯇꯥꯔꯦ꯫ ꯅꯨꯡꯗꯥꯡ ꯇꯥꯁꯤꯜꯂꯦ ꯌꯦꯡꯉꯣ꯫ ꯕꯁꯅ ꯁꯨꯡꯂꯥꯛ ꯂꯥꯛꯇꯦ꯫ ꯃꯤ ꯑꯇꯣꯞꯄ ꯕꯁꯇꯤ ꯄꯨꯡꯂꯥꯛꯇ ꯂꯥꯛꯑꯦ꯫ ꯑꯁ, ꯑꯩ ꯉꯥ ꯑꯆꯧꯕ ꯑꯃ ꯂꯩꯔꯦ꯫ ꯃꯆꯥ ꯊꯣꯡ ꯉꯥꯁꯤ ꯂꯦꯝꯍꯟꯒꯅꯨ꯫ ꯄꯩꯁꯥꯅꯦ, ꯄꯩꯁꯥ꯫ ꯄꯩꯁꯥꯅꯦ, ꯄꯩꯁꯥ꯫ ꯃꯆꯥ ꯊꯣꯡ꯫ ꯏꯁꯧ ꯂꯥꯡꯕ ꯐꯅꯕ, ꯏꯁꯧ ꯍꯦꯟꯅ ꯂꯥꯡꯕ ꯉꯝꯅꯕ ꯆꯥꯁꯤꯜꯂꯣ꯫ ꯆꯦꯇꯟ, ꯅꯪꯉꯣꯟꯗ ꯀꯥꯞꯇꯤ ꯀꯥꯞꯇꯅ ꯃꯥꯅ ꯈꯨꯝꯃꯤꯁꯦ ꯌꯦꯡꯉꯣ꯫ ꯄꯣꯁ ꯇꯧꯒꯦꯀꯣ꯫ ꯑꯁꯤ ꯐꯤꯜ ꯌꯦꯡꯉꯛꯏꯁꯦ ꯀꯩꯅꯣ ꯑꯩꯉꯣꯟꯗ? ꯑꯩ ꯇꯨꯝꯅꯤꯡꯉꯕꯅꯦ꯫ ꯑꯗꯣ ꯈꯨꯖꯤꯟꯁꯦ ꯑꯩꯅ ꯉꯁꯥꯏ ꯍꯥꯞꯄꯨꯕꯅꯦ, ꯐꯖꯕ꯭ꯔꯥ ꯃꯌꯥꯝꯁꯦ? ꯃꯍꯥꯎ ꯂꯩꯒꯅꯤ꯫ ꯁꯦ, ꯄꯥꯏꯔꯁꯦ, ꯄꯥꯏꯔꯁꯦ꯫ ꯃꯍꯥꯎ ꯂꯩꯒꯅꯤ꯫ ꯐꯥꯛꯇꯣꯛꯄꯤꯔꯛꯑꯣ, ꯌꯦꯡꯁꯦ꯫ ꯀꯥꯏ꯫ ꯆꯥꯛꯇꯤ ꯆꯥꯗꯦ, ꯑꯗꯣ ꯄꯥꯟꯗꯤ ꯆꯥꯁꯜꯂꯒꯦ꯫ ꯃꯁꯛ ꯐꯖꯩ꯫ ꯕꯁ ꯃꯆꯨꯁꯤꯅ ꯃꯔꯣꯟ ꯑꯃ ꯂꯥꯏꯠ ꯐꯤꯠꯇꯤꯡ ꯀꯥꯞꯄꯅꯦ꯫ ꯑꯁ, ꯃꯤꯠꯀꯁꯦ ꯌꯥꯗ꯭ꯔꯦ꯫ ꯊꯨꯞꯆꯜꯂꯣ, ꯑꯩ ꯆꯥꯔꯒꯦ꯫ ꯊꯨꯞꯆꯜꯂꯣ꯫ ꯆꯥꯕꯤꯒꯅꯤ ꯁꯤꯕꯨ ꯑꯩꯅ꯫ ꯃꯣꯏꯗꯤ ꯑꯗꯨꯝ ꯂꯧꯕꯅꯤꯀꯣ ꯑꯩꯅ꯫ ꯑꯁ, ꯑꯩꯅ ꯂꯥꯛꯄ ꯈꯨꯗꯤꯡ ꯃꯣꯏ ꯑꯗꯨꯝ ꯂꯧꯕꯅꯤꯀꯣ꯫ 30 30 ꯄꯤ ꯍꯥꯏꯌꯦ꯫ ꯕꯥꯏ ꯕꯥꯏ, ꯂꯥꯛꯑꯔꯣꯏ, ꯉꯁꯤꯅ ꯂꯣꯏꯔꯦ꯫ ꯕꯥꯏ꯫ ꯑꯗꯣ ꯕꯁ ꯆꯠꯄꯁꯦ ꯅꯨꯡꯉꯥꯏꯕ ꯊꯕꯛꯇꯤ ꯅꯠꯇꯦꯗꯅ, ꯑꯗꯨꯃꯥꯏꯅ ꯇꯧꯕꯅꯤꯅ ꯑꯩꯁꯨ ꯚꯤꯗꯤꯑꯣꯗꯣ ꯍꯜꯂꯛꯄꯗꯨꯗꯤ ꯐꯖꯅ ꯅꯝꯗ꯭ꯔꯦ꯫ ꯑꯗꯨꯒ ꯐꯣꯟꯁꯨ ꯁ꯭ꯋꯤꯆ ꯑꯣꯐ ꯇꯥꯔꯦ꯫ ꯌꯥꯝ ꯋꯥꯅ ꯌꯨꯝ ꯌꯧꯔꯦ꯫ ꯑꯣꯇꯣꯗ ꯍꯜꯂꯛꯑꯦ꯫ ꯑꯗꯨꯃꯥꯏꯅ ꯇꯧꯔꯒ ꯌꯥꯝ ꯋꯥꯅ ꯍꯜꯂꯛꯑꯦꯕꯀꯣ, ꯌꯨꯝ ꯌꯧꯔꯦ ꯑꯗꯨꯃꯥꯏꯅ꯫ ꯑꯗꯨꯒꯅꯦ, okay, thanks for watching till the end. ꯑꯩꯅ ꯚꯤꯗꯤꯑꯣꯁꯨ ꯑꯗꯨꯝ ꯂꯦꯞꯅꯤꯡꯗꯕꯒꯤ ꯑꯩꯅ ꯁꯨꯝ ꯇꯧꯔꯛꯄꯗꯣ ꯁꯨꯝ ꯃꯌꯥꯝꯅ ꯎꯠꯆꯕꯅꯦ꯫ ꯑꯗꯨꯝ ꯄ꯭ꯂꯥꯟ ꯇꯧꯔꯒ ꯇꯧꯕ ꯅꯠꯇꯦꯕꯀꯣ, ꯍꯣꯕꯦ ꯍꯣꯕꯦ ꯑꯗꯨꯝ ꯑꯩꯈꯣꯏ ꯃꯥꯒꯤ ꯆꯦꯛꯑꯞ ꯇꯧꯕꯒꯤ ꯍꯣꯕꯦ ꯍꯣꯕꯦ ꯆꯠꯄꯅꯦꯕ꯫ ꯑꯗꯨꯃꯥꯏꯅ ꯇꯧꯕꯅꯦ, ꯅꯨꯡꯉꯥꯏꯕ ꯊꯕꯛꯇꯤ ꯅꯠꯇꯦꯗꯅ, ꯀꯣꯏꯕ ꯆꯠꯄ ꯅꯠꯇꯦꯕ꯫ ꯑꯗꯨꯃꯥꯏꯅ ꯇꯧꯕꯒꯤꯅꯦ ꯚꯤꯗꯤꯑꯣ ꯀꯩꯁꯨ ꯅꯨꯡꯉꯥꯏꯕꯗꯤ ꯑꯣꯏꯗ꯭ꯔꯦ꯫ ꯁꯣ, ꯕꯥꯏ ꯒꯥꯏꯁ꯫ ꯑꯩꯒꯤ ꯚꯤꯗꯤꯑꯣ, ꯃꯊꯪꯒꯤ ꯚꯤꯗꯤꯑꯣꯗ ꯃꯌꯥꯝ ꯄꯨꯟꯅ ꯑꯃꯨꯛ ꯊꯦꯡꯅꯃꯤꯟꯅꯔꯁꯦ꯫ ꯉꯁꯤꯒꯤꯗꯤ ꯒꯨꯗ ꯅꯥꯏꯠ, ꯕꯥꯏ꯫